Guys, welcome back to our channel. ꯃꯌꯥꯝ, ꯉꯁꯤꯗꯤꯀꯣ ꯁꯨꯝ ꯕ꯭ꯂꯣꯛ ꯃꯆꯥ ꯑꯃ ꯑꯣꯏꯅ ꯁꯦꯝꯖꯔꯛꯑꯒꯦꯕꯀꯣ꯫ ꯑꯗꯣ ꯑꯩꯈꯣꯏꯁꯦ ꯍꯧꯖꯤꯛ ꯕꯖꯥꯔ ꯐꯥꯎ ꯆꯠꯂꯨꯒꯦ ꯇꯧꯔꯤꯅꯦꯕꯀꯣ꯫ ꯅꯠꯇꯦ, ꯅꯠꯇꯦ, ꯕꯖꯥꯔ ꯅꯠꯇꯦ꯫ ꯍꯥꯏꯗꯤ ꯑꯩꯈꯣꯏ ꯗꯗꯥ ꯂꯧꯔꯨꯗꯣꯏꯅꯦꯕꯀꯣ ꯃꯌꯥꯝ꯫ ꯑꯩꯈꯣꯏ ꯗꯥꯁꯦ ꯑꯩꯈꯣꯏ ꯌꯥꯝ ꯎꯅꯤꯡꯉꯦ ꯍꯥꯏꯕꯀꯣ, ꯑꯗꯨꯗꯨꯅ ꯑꯩꯈꯣꯏꯅ ꯃꯥ ꯂꯥꯛꯑꯣ ꯍꯥꯏꯅ ꯍꯥꯏꯕꯅꯦꯕ꯫ ꯑꯗꯣ ꯃꯥꯗꯣ ꯍꯥꯏꯗꯤ ꯑꯥꯗꯒꯤ ꯒꯥꯔꯤꯗꯣ ꯃꯑꯣꯡ ꯆꯥꯗꯦ ꯍꯥꯏꯕꯀꯣ, ꯑꯗꯨꯗꯨꯅ ꯁꯤꯗꯒꯤ ꯁ꯭ꯇꯦꯟꯗꯩ ꯇꯧꯔꯒ ꯒꯥꯔꯤ ꯄꯨꯈꯤꯗꯣꯏꯅꯦꯕꯀꯣ꯫ ꯑꯗꯨꯒ ꯃꯥ ꯂꯧꯔꯨꯒꯦ, ꯑꯗꯨꯒ ꯁꯨꯝ ꯁꯣꯞꯄꯤꯡꯁꯨ ꯈꯔ ꯑꯗꯨꯝ ꯇꯧꯊꯔꯛꯑꯒꯦꯕꯀꯣ꯫ ꯌꯦꯡꯉꯅꯤ ꯃꯑꯣꯡ, ꯍꯥꯏꯗꯤ ꯁꯣꯞꯄꯤꯡ ꯍꯥꯏꯗꯤ ꯐꯤꯔꯣꯟ ꯅꯠꯇꯦꯀꯣ, ꯍꯤꯟꯖꯥꯡ ꯅꯥꯄꯤꯒꯤ ꯑꯗꯨꯝ ꯈꯔ ꯂꯧꯔꯛꯀꯦ, ꯑꯗꯩ ꯑꯇꯩ ꯑꯇꯩ ꯁꯨꯝ ꯃꯑꯣꯡ ꯆꯥꯕ ꯌꯦꯡꯉꯗꯤ ꯑꯗꯨꯝ ꯈꯔ ꯂꯩꯔꯛꯀꯦꯕꯀꯣ꯫ ꯑꯗꯣ ꯑꯩꯈꯣꯏꯅ ꯍꯦꯛ ꯆꯠꯄ ꯕꯖꯥꯔꯗꯨꯗꯤ ꯑꯩꯈꯣꯏꯒꯤ ꯍꯦꯛ ꯊꯪꯅꯕ ꯕꯖꯥꯔ ꯑꯗꯨꯝ ꯃꯆꯥꯅꯦꯕꯀꯣ꯫ ꯑꯗꯣ ꯁꯤꯒ ꯈꯤꯇꯪ ꯂꯥꯞꯄꯦꯕ, ꯃꯤꯅꯤꯠ 10ꯃꯨꯛꯀ ꯑꯣꯏꯅꯤ ꯂꯝꯕꯤ꯫ ꯑꯗꯣ ꯁꯤꯒꯗꯤ ꯗꯨꯛꯖꯥꯝ ꯍꯥꯏꯗꯤ ꯂꯥꯏꯟ ꯒꯥꯔꯤ, ꯑꯣꯇꯣꯒꯨꯝꯕ, ꯑꯗꯩ ꯇꯨꯛꯇꯨꯛꯀꯤ ꯑꯗꯨꯃꯥꯏꯅ ꯆꯦꯟꯗꯦꯕꯀꯣ ꯑꯝꯕꯨ꯫ ꯑꯗꯨꯗꯨꯅ ꯑꯩꯈꯣꯏ ꯈꯣꯡꯅ ꯑꯗꯨꯝ ꯆꯠꯈꯤꯗꯣꯏꯅꯤ꯫ ꯑꯗꯣ ꯃꯌꯥꯝ, ꯑꯥꯒꯤ ꯕꯖꯥꯔꯗꯣ ꯌꯥꯝ ꯐꯖꯩꯌꯦꯕꯀꯣ꯫ ꯕꯨꯙꯒꯤ ꯀꯩꯅꯣꯒ ꯂꯩꯅ ꯈꯣꯠꯅ ꯌꯥꯝ ꯐꯖꯩ꯫ ꯑꯗꯣ ꯃꯌꯥꯝꯗ ꯑꯗꯨꯒꯤ ꯕꯖꯥꯔꯗꯨꯁꯨ ꯌꯦꯡꯍꯜꯂꯛꯑꯒꯦ, ꯀꯃꯥꯏ ꯀꯃꯥꯏ ꯇꯧꯕ ꯇꯋꯥꯡꯒꯤ ꯐꯖꯕꯁꯦ ꯃꯃꯥ ꯃꯌꯥꯝꯗ ꯎꯠꯂꯛꯀꯦꯕꯀꯣ꯫ ꯑꯗꯨꯒ ꯑꯩꯈꯣꯏ ꯗꯥꯁꯨ ꯂꯧꯔꯁꯤ ꯃꯌꯥꯝ, ꯀꯃꯥꯏ ꯀꯃꯥꯏ ꯇꯧꯕꯗꯣ ꯌꯦꯡꯃꯤꯟꯅꯁꯤ ꯂꯣꯏꯕ ꯐꯥꯎꯕ꯫ ꯃꯌꯥꯝ, ꯕꯖꯥꯔ ꯌꯧꯗꯣꯔꯦ꯫ ꯁꯤꯒꯤ ꯑꯇꯣꯡꯕꯁꯤ ꯈꯔꯒ ꯆꯠꯂꯒ ꯑꯗꯩꯗꯤ ꯑꯗꯨꯝ ꯐꯪꯉꯅꯤꯕ꯫ ꯁꯦ ꯃꯐꯝꯁꯦ ꯆꯤꯡꯒꯤ ꯂꯝ ꯉꯥꯛꯇ ꯑꯣꯏꯅ ꯇꯧꯋꯤ, ꯌꯥꯝ ꯑꯉꯝ ꯑꯉꯝꯕ ꯉꯥꯛꯇ ꯀꯥꯕꯅꯤꯅꯅꯦ, ꯌꯥꯝ ꯋꯥꯏꯕ꯫ ꯁꯣꯔꯒꯁꯦ ꯊꯕꯦꯠ ꯊꯕꯦꯠ ꯍꯣꯜꯂꯤ꯫ ꯑꯆꯨꯝꯕ ꯂꯝꯕꯤꯕꯨ ꯁꯤ ꯃꯇꯦꯛ ꯈꯛꯇꯪꯁꯤꯅꯤ꯫ ꯑꯗꯨꯝ ꯑꯞ ꯗꯥꯎꯟ, ꯑꯞ ꯗꯥꯎꯟ ꯑꯗꯨꯝ ꯀꯥ ꯂꯩꯔꯕꯅꯤ꯫ ꯑꯩꯈꯣꯏ ꯕꯖꯥꯔ ꯌꯧꯗꯣꯔꯦ꯫ ꯑꯗꯣ ꯑꯩꯈꯣꯏ ꯅꯥꯎꯆꯥ ꯄꯨꯔꯛꯇ꯭ꯔꯦꯕꯀꯣ, ꯃꯥꯁꯦ ꯁ꯭ꯀꯨꯜ ꯆꯠꯈꯤꯑꯕ, ꯁ꯭ꯀꯨꯜ ꯍꯜꯂꯛꯄꯗ ꯈꯔ ꯊꯦꯡꯒꯅꯦꯕ, ꯄꯨꯡ 2:30 ꯑꯗꯨꯃꯥꯏꯅ ꯇꯥꯔꯅꯤ꯫ ꯑꯗꯣ ꯀꯩ ꯃꯃꯥ ꯉꯥꯏ ꯂꯩꯔꯒ ꯑꯃꯨꯛ ꯊꯦꯡꯗꯣꯏꯕ, ꯑꯗꯨꯗꯨꯅ ꯖꯥꯡ ꯖꯥꯡ ꯆꯠꯂꯒ ꯑꯩꯈꯣꯏ ꯗꯥꯁꯦ ꯄꯨꯔ ꯂꯥꯛꯇ꯭ꯔꯣꯕꯅꯤ꯫ ꯑꯗꯨꯅ ꯍꯧꯖꯤꯛ ꯕꯖꯥꯔ ꯌꯧꯗꯣꯔꯦ, ꯕꯖꯥꯔ ꯌꯧꯔ ꯌꯦꯡꯍꯜꯂꯛꯀꯦ꯫ ꯁꯨꯝꯕ ꯍꯨꯏ ꯉꯥꯛꯇ ꯑꯩꯈꯣꯏ ꯁ꯭ꯋꯥꯏꯁꯤꯒ꯫ ꯑꯗꯣ ꯉꯁꯤꯁꯦꯀꯣ ꯃꯌꯥꯝ, ꯃꯣꯏ ꯁꯤꯁꯤꯒ ꯃꯤ ꯀꯩꯅꯣ ꯇꯧꯕ ꯌꯥꯎ ꯃꯥꯜꯂꯦ, ꯂꯩꯇꯕ ꯌꯥꯎ ꯃꯥꯜꯂꯦꯕꯀꯣ꯫ ꯑꯗꯨꯗꯨꯅ ꯑꯅꯝꯕꯅ ꯗꯨꯀꯥꯟꯁꯤꯡꯁꯦ ꯂꯣꯏ ꯂꯣꯜꯂꯤ꯫ ꯉꯁꯥꯏ ꯑꯌꯨꯛꯁꯨ ꯑꯩꯈꯣꯏ ꯊꯣꯛꯎꯏꯕꯀꯣ, ꯀꯩꯅꯣ ꯂꯩꯕ, ꯍꯤꯟꯖꯥꯡ ꯀꯩꯀꯥ ꯂꯩꯕ꯫ ꯑꯗꯨꯗꯨꯒ ꯀꯩꯒꯤꯅꯣ ꯍꯥꯏꯅ ꯍꯪꯕꯗꯅꯦ, ꯃꯣꯏ ꯃꯤ ꯁꯤꯔꯦ, ꯑꯗꯨꯗꯨꯒꯤ ꯗꯨꯀꯥꯟ ꯂꯣꯜꯂꯤꯅꯦ꯫ ꯑꯩꯈꯣꯏ ꯑꯥꯗꯒꯗꯤ ꯃꯤ ꯁꯤꯔ ꯗꯨꯀꯥꯟ ꯂꯣꯟꯅꯗꯕꯅꯤ꯫ ꯁꯤꯗꯗꯤ ꯃꯤꯒ ꯁꯤꯔꯒ ꯗꯨꯀꯥꯟꯒ ꯂꯣꯜꯂꯤ꯫ ꯑꯗꯨꯒꯅꯦ, ꯁꯤ ꯁ꯭ꯋꯥꯏꯒꯤ ꯍꯨꯏꯁꯤꯡꯁꯦꯀꯣ, ꯂꯣꯏꯅꯗꯤ ꯐꯖꯩꯑꯕ, ꯌꯥꯝꯅ ꯆꯥꯎꯗꯅ ꯃꯇꯨꯒ ꯖꯣꯝ ꯖꯣꯝ ꯂꯥꯎꯕꯤ ꯄꯣꯀꯦꯠ ꯗꯣꯛꯇꯣ ꯑꯗꯨꯗꯨꯅꯦꯕꯀꯣ, ꯖꯔꯃꯟ ꯁꯦꯐꯔ ꯑꯗꯨꯒꯨꯝꯕ ꯉꯥꯛꯇꯅꯤ꯫ ꯑꯗꯨ ꯑꯣꯏꯔꯒꯁꯨꯅꯦ, ꯌꯥꯝ ꯃꯣꯠꯂꯤ, ꯍꯥꯏꯗꯤ ꯃꯣꯏꯒꯤ ꯃꯇꯨꯁꯤꯡꯗꯨꯁꯨꯀꯣ ꯃꯣꯠꯂꯤ꯫ ꯑꯗꯨꯒꯤꯁꯨ ꯃꯊꯛꯇꯅꯦ ꯃꯁꯥꯗꯣ ꯌꯥꯝꯅꯅꯦ ꯄꯥꯠꯄ ꯈꯣꯠꯄ ꯌꯥꯝ ꯇꯧꯋꯦꯕ꯫ ꯑꯩꯈꯣꯏ ꯑꯥꯒꯤ ꯍꯨꯏꯅꯕꯨ ꯐꯅ ꯄꯤꯛꯆꯔꯁꯨ, ꯑꯗꯨꯛ ꯌꯥꯝ ꯐꯖꯗ꯭ꯔꯁꯨ ꯄꯥꯠꯄ ꯈꯣꯠꯄ ꯑꯗꯨꯝ ꯇꯧꯗꯦ, ꯑꯗꯨꯝ ꯅꯥꯜꯂꯤꯗꯅꯀꯣ꯫ ꯁ꯭ꯋꯥꯏꯒꯤ ꯍꯨꯏꯁꯤꯅꯅꯦ ꯑꯅꯝꯕꯅ ꯂꯣꯏꯅ ꯑꯦꯂꯔꯖꯤꯗꯣ ꯑꯗꯨ ꯂꯣꯏ ꯇꯧꯏ꯫ ꯑꯗꯨꯗꯨꯅꯅꯦ ꯅꯨꯡꯁꯤꯔꯁꯨ ꯄꯥꯏꯕ ꯌꯥꯗꯦꯕ꯫ ꯑꯗꯨꯗꯣ ꯃꯁꯥꯗꯕꯨ ꯂꯧꯅꯒꯜꯂꯦ ꯍꯥꯏꯅ꯫ ꯑꯗꯨꯗꯨꯅ ꯕꯖꯥꯔ ꯌꯧꯔꯦ ꯃꯌꯥꯝ꯫ ꯁꯤꯒꯅꯤ ꯅꯍꯥꯟꯃꯨꯛ ꯇꯋꯥꯡ ꯐꯦꯁꯇꯤꯚꯦꯜꯒꯤ ꯀꯩꯅꯣ ꯇꯧꯔꯤꯗꯣ, ꯔꯣꯗ ꯁꯣ ꯇꯧꯕꯗꯣ ꯁꯤꯁꯤꯒꯅꯤ꯫ ꯃꯣꯏ ꯁꯤꯁꯦ CRP ꯀꯦꯝꯁꯨ ꯌꯥꯝ ꯂꯩ ꯃꯥꯜꯂꯦꯕ ꯑꯥꯔꯃꯤꯒ꯫ ꯑꯗꯨꯅ ꯊꯣꯛꯄ ꯈꯨꯗꯤꯡꯒꯤ ꯑꯥꯔꯃꯤ ꯊꯦꯡꯅꯩ꯫ ꯁꯤ ꯃꯣꯏꯒꯤ ꯕꯖꯥꯔ ꯁꯤꯒ ꯀꯩ ꯀꯩꯅꯣ ꯒꯦꯠ ꯁꯤꯒꯩ ꯂꯝꯕꯤ ꯃꯌꯥꯝ ꯆꯠꯈꯤꯗꯣꯏꯅꯤ꯫ ꯌꯦꯡꯉꯨ ꯇꯨ꯫ ꯑꯁꯤꯒꯁꯨ ꯕꯨꯙꯒꯤ ꯃꯟꯗꯤꯔ ꯑꯃ ꯂꯩꯔꯦ꯫ ꯑꯁꯤꯗꯤ ꯑꯩꯈꯣꯏ ꯅꯣꯡꯃ ꯆꯠꯂꯨꯗ꯭ꯔꯤꯗ꯫ ꯑꯗꯣ ꯅꯣꯡꯃ ꯆꯠꯀꯅꯤ꯫ ꯁꯤꯒꯗꯤꯅꯦ ꯈꯥꯂꯤ ꯋꯤꯟꯇꯔ ꯗ꯭ꯔꯦꯁ ꯉꯥꯛꯇ ꯐꯪꯉꯤ꯫ ꯁꯤꯅꯤ ꯕꯨꯙꯒꯤ ꯃꯟꯗꯤꯔ ꯍꯥꯏꯗꯣ꯫ ꯁꯤꯒꯅ ꯃꯣꯏꯒꯤ ꯒꯥꯔꯤ ꯁ꯭ꯇꯦꯟ ꯂꯩꯔꯦ꯫ ꯁꯦ꯫ ꯌꯧꯔꯦ ꯕꯖꯥꯔꯁꯦ, ꯄꯨꯔꯥ ꯕꯖꯥꯔꯅꯤ꯫ ꯁꯤꯁꯦ ꯌꯦꯡꯉꯨ ꯐꯤꯁꯤꯡꯁꯦ꯫ ꯁꯤꯁꯤꯅ ꯃꯣꯏ ꯖꯥꯇꯤꯁꯤꯒꯤ ꯗ꯭ꯔꯦꯁ ꯑꯣꯏ ꯃꯥꯜꯂꯦ꯫ ꯁꯤꯗ ꯖꯦꯀꯦꯠ ꯀꯩꯀꯩ ꯃꯌꯥꯝ ꯌꯣꯜꯂꯦ꯫ ꯑꯗꯣ ꯖꯦꯀꯦꯠꯁꯦ ꯎꯔꯒ ꯂꯩꯅꯤꯡꯉꯦꯕꯀꯣ꯫ ꯁꯤꯁꯦꯀꯣ ꯌꯥꯝ ꯁꯥꯊꯤꯅ ꯃꯊꯣꯡ ꯆꯥꯗꯕ ꯊꯕꯛ ꯑꯃ ꯇꯧꯔꯦꯕꯀꯣ꯫ ꯑꯩꯈꯣꯏ ꯗꯥꯅ ꯒꯥꯔꯤ ꯁ꯭ꯇꯦꯟꯗꯒꯤ ꯃꯥ, ꯍꯥꯏꯗꯤ ꯒꯥꯔꯤꯗꯣ ꯄꯨꯔꯥ ꯃꯥ ꯂꯧ ꯂꯥꯛꯎ ꯍꯥꯏꯅꯦꯕꯀꯣ꯫ ꯑꯗꯣ ꯒꯥꯔꯤ ꯁ꯭ꯇꯦꯟꯗꯨꯗꯤ ꯍꯦꯛ ꯑꯩꯈꯣꯏꯒꯤ ꯃꯅꯥꯛꯇ ꯂꯩꯕ ꯑꯣꯏꯔꯝꯃꯦꯕ꯫ ꯑꯩꯅ ꯕꯖꯥꯔ ꯇꯥꯟꯅ ꯁꯥꯊꯤꯅ ꯂꯥꯞꯅ ꯑꯞ ꯀꯀꯥꯅ ꯆꯠꯂꯨꯔꯦ꯫ ꯑꯗꯨꯒ ꯍꯜꯂꯛꯑꯦ꯫ ꯑꯩ ꯈꯣꯟꯊꯤ ꯐꯖꯅ ꯆꯥꯔꯅꯤ ꯉꯁꯤ ꯈꯪꯉꯦ꯫ ꯀꯃꯥꯏꯅ ꯇꯧꯗꯣꯏꯅꯣ ꯈꯪꯗꯦ꯫ ꯊꯦꯡꯉꯦꯕꯀꯣ, ꯑꯗꯨꯗꯒꯤ ꯆꯥꯡ ꯆꯥꯡ ꯂꯥꯛꯏꯅꯦ꯫ ꯍꯧꯖꯤꯛ ꯑꯩꯈꯣꯏ ꯕꯖꯥꯔ ꯌꯧꯔꯒ ꯑꯩꯈꯣꯏ ꯌꯨꯝ ꯇꯥꯟꯅ ꯑꯃꯨꯛ ꯆꯠꯂꯅꯤꯕꯀꯣ꯫ ꯂꯥꯞꯄꯦꯕ꯫ ꯑꯗꯨꯅ ꯒ꯭ꯌꯥꯟ ꯃꯦꯟ ꯇꯥꯍꯧꯗ꯭ꯔꯦ ꯑꯩꯁꯨ ꯐꯖꯅ꯫ ꯃꯌꯥꯝ ꯌꯥꯝ ꯋꯥꯅ ꯇꯧꯅ ꯒꯥꯔꯤ ꯐꯪꯉꯦꯀꯣ꯫ ꯍꯥꯏꯗꯤ ꯉꯁꯤꯁꯦ ꯁꯥꯊꯤꯅ ꯗꯥꯎ ꯌꯥꯗꯕ ꯅꯨꯃꯤꯠ ꯍꯥꯏꯗꯣꯏꯔꯥ ꯈꯪꯗꯦ꯫ ꯐꯖꯅꯁꯨ ꯊꯤꯅ ꯉꯥꯡꯕꯤꯔꯦ ꯑꯩꯈꯣꯏ ꯗꯥꯅ, ꯃꯀꯣꯛ ꯐꯠꯇꯦ, ꯄꯪꯉꯤ ꯍꯥꯏꯅ꯫ ꯀꯩꯒꯤꯅꯣ ꯍꯥꯏꯗꯅꯦ, ꯑꯩꯗꯤ ꯒꯥꯔꯤ ꯁ꯭ꯇꯦꯟꯁꯦ ꯃꯥꯅ ꯃꯃꯥꯡꯗꯒꯤ ꯑꯅꯤꯔꯛ ꯑꯍꯨꯝꯂꯛ ꯇꯥꯛꯑꯝꯃꯕꯅꯦꯕ꯫ ꯑꯗꯣ ꯑꯩ ꯀꯃꯥꯏꯅ ꯇꯧꯅ ꯀꯥꯎꯔꯤꯅꯣ ꯑꯩ ꯒ꯭ꯌꯥꯟ ꯃꯦꯟ ꯑꯃꯨꯛ ꯇꯥꯗ꯭ꯔꯤꯕ꯫ ꯕꯖꯥꯔ ꯇꯥꯟꯅ ꯑꯃꯨꯛ ꯂꯥꯛꯑꯦ, ꯃꯊꯛ ꯇꯥꯟꯅ, ꯆꯤꯡ ꯃꯊꯛ ꯇꯥꯟꯅ ꯀꯥꯍꯧꯔꯦꯕꯀꯣ꯫ ꯑꯗꯨ ꯂꯣꯏꯔꯒ ꯑꯃꯨꯛ ꯌꯨꯝ ꯇꯥꯟꯅ ꯑꯃꯨꯛ ꯆꯠꯂꯨꯔꯦ꯫ ꯑꯗꯩ ꯑꯃꯨꯛ ꯂꯥꯛꯑꯦ꯫ ꯑꯗꯩ ꯀꯥꯃꯨꯗꯣ ꯑꯗꯨꯒ ꯍꯪꯒꯠ ꯍꯟꯗꯥ ꯇꯧꯅ ꯁꯨꯝ ꯂꯩꯕꯗ ꯃꯇꯝꯁꯦ ꯌꯥꯝ ꯆꯠꯈ꯭ꯔꯦꯕꯀꯣ꯫ ꯑꯗꯨꯅ ꯃꯥꯗꯤ ꯁꯣꯝꯗ ꯃꯇꯝꯁꯦ ꯌꯥꯝꯅ ꯀꯨꯏꯅ ꯐꯪꯗꯕꯅꯦ, ꯄꯨꯡ 2 ꯈꯛꯇꯪ ꯐꯪꯉꯤꯅꯦꯕ, ꯄꯨꯡ 4 ꯃꯃꯥꯡꯗ ꯑꯥ ꯌꯧꯗꯣꯏꯅꯦꯕ꯫ ꯑꯗꯨꯗꯨꯅ ꯍꯧꯖꯤꯛꯁꯦ ꯄꯨꯡ 2:30 ꯑꯗꯨꯃꯥꯏꯅ ꯇꯥꯔꯦ ꯒꯥꯔꯤꯁꯦ ꯐꯪꯕꯗ꯫ ꯑꯗꯣ ꯃꯉꯣꯟꯗ ꯄꯨꯡ 1ꯃꯨꯛꯇꯪ ꯃꯇꯝ ꯉꯥꯏꯔꯦꯕꯀꯣ꯫ ꯑꯗꯨꯅ ꯃꯥꯁꯨ ꯑꯩꯈꯣꯏ ꯉꯥꯏꯗꯅ ꯒꯦꯠꯇꯨ ꯀꯣꯀꯥ ꯀꯨꯏꯅ ꯂꯦꯞꯄꯖꯥꯠꯅꯤ꯫ ꯑꯗꯨꯅ ꯃꯥꯁꯨ ꯁꯥꯎꯔꯦꯕꯀꯣ꯫ ꯑꯗꯨꯅ ꯉꯥꯡꯕꯤꯔꯛꯑꯦ ꯑꯩꯉꯣꯟꯗ, "ꯀꯣꯛ ꯌꯥꯎꯗꯦ, ꯄꯪꯉꯤ" ꯍꯥꯏꯅ꯫ ꯑꯗꯣ ꯍꯧꯖꯤꯛ ꯑꯩꯈꯣꯏ ꯀꯩꯅꯣ ꯇꯧꯔꯦꯕꯀꯣ, ꯆꯠꯄ ꯀꯩꯅꯣ ꯇꯧꯔꯦ꯫ ꯒꯥꯔꯤꯁꯤꯁꯨꯅꯦ, ꯍꯥꯏꯗꯤ ꯌꯥꯝꯅꯗꯤ ꯁꯥꯡꯗꯦꯕꯀꯣ ꯂꯝꯕꯤꯁꯦ, ꯑꯗꯣ ꯆꯤꯡꯒꯤ ꯂꯝ ꯑꯣꯏꯕꯅꯤꯅꯅꯦ, ꯇꯔꯅꯤꯡꯁꯦ ꯌꯥꯝ ꯊꯦꯛꯏꯕ꯫ ꯑꯗꯨꯅ ꯑꯩꯗꯤ ꯒꯥꯔꯤ ꯇꯣꯡꯕꯁꯨ ꯌꯥꯗꯕꯅꯤꯅ ꯁꯤꯒꯤ ꯃꯐꯝ ꯆꯠꯄꯁꯦ, ꯍꯥꯏꯗꯤ ꯑꯩꯗꯤ ꯄꯨꯔꯥ ꯃꯀꯣꯛꯁꯦ ꯌꯥꯗ꯭ꯔꯦ꯫ ꯑꯗꯨꯅ ꯚꯤꯗꯤꯑꯣꯁꯨ ꯐꯖꯅ ꯂꯧꯕꯁꯨ ꯉꯝꯗ꯭ꯔꯦꯕꯀꯣ ꯃꯌꯥꯝ꯫ ꯑꯗꯣ ꯑꯩꯅ ꯃꯌꯥꯝꯗꯁꯨ ꯕꯖꯥꯔ ꯌꯦꯡꯍꯜꯂꯛꯀꯦ, ꯁꯣꯞꯄꯤꯡ ꯇꯧꯍꯜꯂꯛꯀꯦ ꯍꯥꯏꯕꯁꯨ ꯉꯝꯗ꯭ꯔꯦ꯫ ꯀꯩꯒꯤꯅꯣ ꯍꯥꯏꯗ ꯒꯥꯔꯤꯒꯤ ꯀꯣꯏꯆꯦꯟ ꯆꯦꯟꯕꯗ ꯃꯇꯝꯁꯨ ꯂꯣꯏ ꯆꯠꯈꯔꯦꯕꯀꯣ꯫ ꯑꯗꯣ ꯍꯧꯖꯤꯛ ꯑꯩꯈꯣꯏ ꯗꯥꯒꯤ ꯂꯩꯐꯝ ꯃꯐꯝꯁꯦ ꯌꯧꯔꯦ꯫ ꯑꯗꯣ ꯃꯥ ꯍꯧꯖꯤꯛ ꯂꯥꯛꯑꯅꯤ꯫ ꯃꯌꯥꯝ ꯌꯧꯔꯦ꯫ गाड़ी घुमाओ बोला। ꯍꯥ? ꯃꯌꯥꯝ, ꯑꯩꯈꯣꯏ ꯗꯥꯁꯦ ꯁꯤꯗ ꯐꯖꯅ ꯁꯥꯎꯔꯦꯕꯀꯣ꯫ ꯑꯗꯣ ꯑꯩꯁꯨ ꯋꯥ ꯉꯥꯡꯕ ꯇꯟꯗꯅ ꯋꯥꯒ ꯉꯥꯡꯖꯗ꯭ꯔꯦ, ꯇꯨꯃꯤꯟꯅ ꯁꯨꯝ ꯂꯩꯔꯦ꯫ ꯑꯗꯣ ꯑꯩꯗꯤ ꯀꯣꯛꯁꯨ ꯌꯥꯝꯅ ꯉꯥꯎꯕ ꯍꯥꯏꯇꯥꯔꯦꯕꯀꯣ꯫ ꯑꯗꯨꯅꯤ ꯃꯌꯥꯝ, ꯑꯗꯣ ꯍꯧꯖꯤꯛ ꯃꯥ ꯄꯨꯔꯛꯑꯦ꯫ ꯑꯗꯣ ꯑꯁꯤꯁꯤꯒ ꯕꯨꯙꯒꯤ ꯅꯍꯥꯟ ꯀꯣꯏꯔꯨꯕ ꯃꯐꯝꯗꯣ ꯑꯗꯨꯒ ꯂꯥꯛꯑꯦꯕꯀꯣ ꯂꯝꯕꯤꯁꯦ꯫ ꯑꯗꯣ ꯍꯧꯖꯤꯛ ꯌꯨꯝꯗ ꯑꯃꯨꯛ ꯆꯠꯂꯅꯤ꯫ ꯑꯗꯣ ꯃꯌꯥꯝ, ꯌꯨꯝꯗ ꯌꯧꯔꯕ ꯃꯇꯨꯡꯗꯀꯣ, ꯑꯩꯈꯣꯏ ꯗꯥꯁꯦ ꯑꯩꯅ ꯑꯗꯨꯝ ꯀꯔꯤꯝ ꯆꯥꯔꯣꯏꯀꯣ, ꯃꯥꯗꯣ ꯑꯩꯅ ꯌꯦꯔꯨꯝ ꯈꯤꯇꯪ ꯑꯣꯏꯅ ꯍꯧꯕꯤꯔꯕꯀꯣ꯫ ꯑꯗꯨꯒ ꯑꯩꯗꯤ ꯃꯌꯥꯝ, ꯑꯩꯈꯣꯏ ꯍꯧꯖꯤꯛ ꯊꯣꯛꯑꯦꯕꯀꯣ꯫ ꯑꯩꯈꯣꯏ ꯗꯥꯁꯦ ꯉꯥꯏꯍꯥꯛꯇꯅꯤ ꯌꯨꯝꯗ ꯂꯥꯛꯏꯁꯦ, ꯃꯥꯁꯦ ꯕꯦꯡꯀꯤ ꯊꯕꯛ ꯂꯩꯕꯀꯣ꯫ ꯑꯗꯨꯗꯨꯅ ꯑꯩꯁꯨ ꯁ꯭ꯋꯥꯏꯐꯥꯎ ꯊꯤꯟꯕꯤꯔꯝꯒꯦ, ATMꯗꯁꯨ ꯆꯪꯉꯛꯀꯦ ꯍꯥꯏꯅ ꯇꯧꯔꯤꯅꯦꯕꯀꯣ꯫ ꯑꯗꯨꯗꯨꯒꯤ ꯑꯩꯈꯣꯏ ꯍꯧꯖꯤꯛ ꯊꯣꯛꯏꯅꯤ, ꯁꯣꯔꯣꯛ ꯌꯧꯗꯣꯔꯦꯕꯀꯣ꯫ ꯑꯗꯣ ꯃꯥꯁꯦ ꯀꯩꯁꯨꯝ ꯆꯥꯔꯣꯏꯅ ꯀꯔꯤꯝ ꯆꯥꯗ꯭ꯔꯦ, ꯌꯦꯔꯨꯝꯒꯤ ꯑꯣꯝꯂꯦꯠ ꯑꯣꯏꯅ ꯑꯃꯈꯛ ꯍꯧꯔꯒ ꯄꯤꯖꯕꯤꯔꯦꯕꯀꯣ, ꯌꯦꯔꯨꯝ ꯑꯅꯤꯈꯛꯅ ꯇꯧꯔꯒ꯫ ꯑꯗꯣ ꯃꯥ ꯍꯧꯖꯤꯛ ꯁꯥꯎꯕꯁꯨ ꯐꯈꯔꯦ, ꯑꯩꯅ ꯑꯃꯨꯛ ꯁꯥꯎꯖꯟꯕꯗꯒꯤ꯫ ꯃꯌꯥꯝ, ꯑꯩꯈꯣꯏ ꯍꯦꯔꯣ ꯊꯤꯟꯗꯣꯛꯄ ꯊꯣꯛꯂꯛꯏꯅꯤ꯫ ꯑꯩ ꯃꯤꯠꯇꯥꯛꯁꯤꯁꯨ꯫ ꯃꯥꯁꯦ ꯕꯦꯡꯀꯤ ꯊꯕꯛꯀꯤ ꯂꯥꯛꯄꯅꯦꯕꯀꯣ꯫ ꯑꯗꯨꯒ ꯁꯨꯝ ꯉꯥꯏꯍꯥꯛ ꯆꯪꯉꯝꯕ ꯍꯥꯏꯇꯥꯔꯦ꯫ ꯑꯗꯨꯒ ꯃꯥ ꯑꯃꯨꯛ ꯋꯥꯅꯦꯅ ꯑꯩꯈꯣꯏꯅ ꯒꯥꯔꯤ ꯔꯤꯖꯥꯕ ꯇꯧꯔ ꯂꯧꯕꯤꯔꯨꯔꯤꯅꯤ꯫ ꯅꯨꯡꯁꯤꯃꯟꯈꯤꯗꯅ꯫ ꯃꯌꯥꯝ, ꯑꯩꯈꯣꯏ ꯁ꯭ꯋꯥꯏꯕꯨ ꯊꯤꯟꯕꯤꯔꯝꯃꯅꯤ, ꯑꯗꯩ ꯃꯥ ꯆꯠꯈ꯭ꯔꯅꯤ, ꯑꯩꯈꯣꯏ ꯍꯜꯂꯛꯑꯅꯤ꯫ ꯍꯜꯂꯛꯄꯗ ꯚꯤꯗꯤꯑꯣ ꯅꯝꯗꯦ, ꯂꯝꯕꯤ ꯌꯥꯝ ꯇꯔꯅꯤꯡ ꯑꯣꯏꯌꯦꯕ, ꯑꯩ ꯀꯣꯛ ꯉꯥꯎꯔ ꯁꯤꯔꯝꯒꯅꯤ ꯈꯤꯇꯪ ꯉꯥꯏꯕ, ꯃꯇꯦꯛ ꯈꯤꯇꯪ ꯆꯠꯄꯗꯨꯒ꯫ ꯌꯥꯎꯔꯝꯒꯅꯤꯗ꯫ ꯃꯌꯥꯝ, ATMꯗ ꯂꯥꯛꯏꯅꯦꯕ, ꯈꯪꯉꯕ, ꯑꯩꯈꯣꯏꯁꯦ꯫ ꯑꯩꯈꯣꯏꯗ ꯊꯤꯟꯕ ꯑꯣꯏꯅ ꯄꯩꯁꯥ ꯂꯧꯊꯣꯛꯑꯒ ꯃꯉꯣꯟꯗ ꯄꯤꯈꯤꯕꯒꯤꯅꯦ꯫ ꯑꯗꯨꯒ ATMꯒꯤ ꯃꯍꯨꯠꯇ ꯁꯤ ꯀꯩ ꯄꯨ ꯂꯥꯛꯏꯁꯤ ꯌꯦꯡꯉꯨꯅꯦ꯫ ꯄꯦꯟ ꯀꯥꯔꯗ ꯄꯨ ꯂꯥꯛꯄ ꯋꯥꯅꯤ꯫ ꯃꯌꯥꯝ, ꯑꯩ ꯉꯁꯤ ꯀꯩꯗꯧꯔꯃꯣ ꯈꯪꯗꯦꯕ, ꯁꯨꯛ ꯌꯥꯝ ꯊꯕꯛꯇ ꯁꯣꯏꯔꯤꯁꯦ꯫ ꯑꯃꯅ ꯁꯣꯝꯗ ꯃꯥꯁꯦ ꯕꯦꯡꯛꯇ ꯂꯥꯛꯏꯅꯦꯕ, ꯃꯥꯏ ꯊꯕꯛꯀꯤ ꯄꯨꯡ 2 ꯈꯛꯇꯅꯦꯕ ꯃꯇꯝ꯫ ꯑꯗꯣ ꯃꯥ ꯂꯧ ꯆꯠꯄꯗꯣ ꯑꯃꯨꯛ ꯒꯥꯔꯤꯁꯦ ꯑꯣꯟꯅꯗꯅ ꯑꯃꯨꯛ ꯃꯥ ꯆꯠꯀꯗꯕ ꯃꯐꯝꯗꯨꯒ ꯆꯠꯇꯗꯅ ꯍꯪꯒꯠꯀ ꯍꯟꯗ ꯍꯪꯒꯠ, ꯑꯗꯨꯒ ꯑꯃꯨꯛ ꯄꯨꯡ 1 ꯍꯦꯟꯅ ꯆꯠꯈꯠꯂꯛꯑꯦ ꯃꯇꯝ꯫ ꯑꯗꯩ ꯍꯧꯖꯤꯛ ꯑꯃꯨꯛ ꯃꯥ ꯊꯤꯟꯕ ꯊꯣꯛꯂꯛꯑꯒ ATMꯅꯦꯅ ꯀꯣꯛꯁꯨ ꯌꯥꯝ ꯉꯥꯎꯔꯦꯕ꯫ ꯉꯁꯥꯏ ꯇꯔꯅꯤꯡꯗꯒꯤ ꯍꯜꯂꯛꯄꯅꯤ꯫ ꯇꯔꯅꯤꯡ ꯂꯩꯕꯁꯦ ꯑꯩ ꯑꯦꯝꯅꯦꯁ ꯍꯣꯏ ꯒꯥꯔꯤ ꯇꯣꯡꯕ ꯌꯥꯗꯦꯕꯀꯣ꯫ ꯒꯥꯔꯤ ꯇꯣꯡꯕ ꯌꯥꯗꯕꯒꯤ ꯃꯊꯛꯇꯨꯒ ꯑꯃꯨꯛ ꯀꯩꯅꯣꯃꯨꯛ ꯇꯧꯔꯤꯕ꯫ ꯌꯦꯡꯉꯨ, ꯍꯨꯏ ꯑꯃ ꯑꯩ ꯃꯇꯨꯡꯗ ꯇꯥꯟꯅꯩꯁꯦ ꯌꯦꯡꯉꯨ꯫ ꯒꯥꯔꯤ ꯇꯣꯡꯕ ꯌꯥꯗꯦ ꯃꯊꯛꯇꯨꯒ ꯑꯃꯨꯛ ꯇꯔꯅꯤꯡꯗ ꯀꯥꯈꯠꯂ ꯀꯥꯈꯠꯂ ꯆꯠꯄꯅꯤꯅ ꯍꯦꯟꯖꯟꯅ ꯀꯣꯛ ꯉꯥꯎꯈ꯭ꯔꯦꯕꯀꯣ꯫ ꯑꯗꯩꯗꯤ ꯃꯥ ꯊꯤꯟꯕ ꯊꯣꯛꯂꯛꯏꯅꯦꯕ꯫ ꯑꯗꯣ ATM ꯄꯨꯔꯛꯇꯨꯅ ꯀꯔꯤ ꯄꯦꯟ ꯀꯥꯔꯗ ꯄꯨꯔ ꯂꯥꯛꯏꯕꯗꯨꯁꯨ ATM ꯁꯨꯃꯥꯏꯅ ꯅꯝꯖꯟꯒꯦ ꯇꯧꯕꯗ ꯈꯪꯕꯩ ꯋꯥꯅꯤ꯫ ꯑꯆꯥꯕ ꯃꯤꯅꯤꯕ ꯑꯩꯁꯦ꯫ ꯀꯩꯗꯧꯔꯃꯣ ꯈꯪꯗꯦ꯫ ꯃꯌꯥꯝ ꯑꯩꯈꯣꯏ ꯗꯥ ꯆꯠꯈ꯭ꯔꯦꯕꯀꯣ꯫ ꯑꯁ, ꯉꯁꯤꯒꯤ ꯗꯤꯟꯁꯦ ꯀꯃꯥꯏꯅ ꯇꯧꯔꯤꯅꯣ ꯈꯪꯗꯦꯕꯣ꯫ ꯁꯨꯛ ꯌꯥꯝ, ꯍꯥꯏꯗꯤ, ꯑꯣꯏꯗꯕ ꯀꯩꯅꯣ ꯈꯪꯗꯦ, ꯒ꯭ꯌꯥꯟ ꯃꯦꯟ ꯑꯃꯨꯛ ꯇꯥꯗꯦ꯫ ꯐꯖꯅ ꯋꯥꯏꯕꯣ꯫ ꯑꯁ, ATMꯅꯦ ꯑꯩꯅ ꯄꯨꯔꯛꯑꯒ ꯅꯝꯁꯜꯂꯝꯗꯥꯏꯗ, ATMꯒꯤꯗꯨꯒ ꯀꯩꯅꯣ ꯇꯧꯕꯗ, ꯀꯥꯔꯗꯇꯣ ꯁꯠꯇꯣꯛꯑꯒ ꯀꯩꯅꯣ ꯇꯧꯕ ꯃꯇꯝꯗꯕꯨ, ꯄꯦꯟ ꯀꯥꯔꯗ ꯑꯣꯏꯔꯝꯃꯤꯗꯨꯕꯨ ꯀꯔꯝꯕ ꯃꯤꯅ ꯁꯥꯎꯔꯣꯏꯗꯣꯏꯅꯣ, ꯀꯔꯝꯕ ꯃꯤꯅ ꯉꯥꯡꯉꯣꯏꯗꯣꯏꯅꯣꯕ? ꯁꯣꯝꯗ ꯊꯦꯡꯉꯦ ꯊꯦꯡꯉꯦ ꯍꯣꯕꯤ ꯍꯣꯔꯥꯡ ꯇꯧꯕ ꯃꯇꯥꯡꯁꯤꯗ ꯑꯩ ꯉꯁꯤ ꯐꯖꯅ ꯈꯣꯟꯊꯤ ꯆꯥꯔꯦꯕ꯫ ꯑꯩꯈꯣꯏ ꯗꯥ ꯃꯥ ꯂꯤꯠꯂꯝꯕ ꯐꯨꯔꯤꯠ, ꯂꯤꯠꯂꯒ ꯂꯥꯛꯄ ꯐꯨꯔꯤꯠꯇꯨꯁꯨ ꯄꯤꯊꯣꯛꯑꯝꯃꯦ ꯃꯥꯅ꯫ ꯑꯩꯈꯣꯏ ꯂꯤꯠꯅꯔꯣꯏ, ꯑꯗꯨꯅ ꯑꯩꯈꯣꯏ ꯑꯣꯏꯅ ꯂꯤꯠꯅꯔꯅꯤ, ꯁꯤꯁꯨ ꯄꯤꯊꯣꯛꯑꯝꯃꯦ꯫ ꯑꯗꯨꯅꯤ ꯃꯌꯥꯝ, ꯍꯧꯖꯤꯛ ꯑꯩꯈꯣꯏ ꯌꯨꯝꯗ ꯍꯜꯂꯦꯕꯀꯣ꯫ ꯏꯪꯉꯤ꯫ ꯁꯤꯁꯨ ꯑꯩꯈꯣꯏ ꯗꯥꯅ ꯄꯨꯔꯛꯏꯕ ꯑꯩꯈꯣꯏ ꯆꯥꯅꯕꯒꯤ꯫ ꯑꯗꯣ ꯑꯁꯤꯁꯦ ꯑꯗꯨꯝ ꯑꯩꯈꯣꯏ, ꯍꯥꯏꯗꯤ, ꯄꯨꯝꯅꯃꯛꯇꯤ ꯆꯥꯊꯣꯛꯑꯔꯣꯏ, ꯌꯥꯝꯅ ꯄꯨꯔꯛꯇꯕꯅꯤꯅꯅꯦ, ꯍꯥꯏꯗꯤ ꯁꯨꯇꯤ ꯂꯥꯛꯄ ꯅꯠꯇꯕꯅꯤꯅ, ꯁꯨꯝ ꯀꯩꯅꯣ ꯇꯧꯔꯒ ꯄꯨꯔꯛꯄꯅꯤꯅꯅꯦ꯫ ꯑꯗꯨꯗꯨꯅ ꯁꯦ ꯆꯥꯔꯅꯤ, ꯑꯗꯨ ꯂꯣꯏꯔꯒ ꯉꯥꯏꯍꯥꯛ ꯄꯣꯊꯥꯒꯦꯕꯀꯣ꯫ ꯏꯁꯥ ꯌꯥꯝ ꯅꯨꯡꯉꯥꯏꯇ꯭ꯔꯦ ꯃꯌꯥꯝ, ꯑꯗꯨꯝ ꯑꯣꯅꯤꯡ ꯁꯥꯅꯤꯡ ꯀꯣꯛꯁꯦ ꯉꯥꯎ ꯑꯗꯨꯝ ꯂꯩꯔꯦꯕꯀꯣ꯫ ꯑꯗꯣ ꯉꯥꯏꯍꯥꯛ ꯄꯣꯊꯥꯔꯒꯦ꯫ ꯑꯗꯣ ꯉꯁꯤꯒꯤ ꯕ꯭ꯂꯣꯒꯁꯦ ꯃꯇꯥꯡ ꯑꯁꯤꯗ ꯂꯣꯏꯁꯤꯟꯖꯔꯒꯦ꯫ ꯃꯌꯥꯝ ꯅꯨꯡꯉꯥꯏꯕꯤꯔꯒꯗꯤ ꯂꯥꯏꯛ, ꯀꯃꯦꯟ, ꯁꯤꯌꯔ ꯇꯧꯕꯤꯔꯝꯃꯣ꯫